ꯅꯤꯡꯊꯧ ꯐꯤꯂꯝꯁ ꯚꯤꯗꯤꯑꯣꯅ ꯄꯨꯝꯅꯃꯛꯄꯨ ꯇꯔꯥꯝꯅ ꯑꯣꯛꯆꯔꯤ꯫ ꯉꯁꯤ ꯑꯃꯨꯛ ꯄꯨꯗꯨꯅ ꯂꯥꯛꯆꯔꯤ ꯊꯃꯣꯏꯁꯤꯗꯤ ꯅꯪꯒꯤꯅꯤ ꯑꯅꯤꯁꯨꯕ ꯏꯄꯤꯁꯣꯗ꯫ ꯏꯕꯣꯍꯜꯒꯤ ꯑꯄꯥꯝꯕꯗꯤ ꯊꯥꯖ ꯊꯥꯅꯤꯜ ꯄ꯭ꯔꯥꯏꯚꯦꯠ ꯁ꯭ꯀꯨꯜ ꯑꯃꯗ ꯇꯝꯍꯟꯕꯅꯤ꯫ ꯑꯗꯨꯕꯨ ꯊꯥꯅꯤꯜꯅ ꯌꯥꯈꯤꯗꯦ꯫ ꯏꯕꯣꯍꯜꯅ, "ꯅꯈꯣꯏ ꯑꯅꯤꯕꯨ ꯀꯗꯥꯏꯗ ꯇꯝꯒꯦ ꯍꯥꯏꯕꯅꯣ? ꯈ꯭ꯋꯥꯏꯗꯒꯤ ꯐꯕ ꯁ꯭ꯀꯨꯜ ꯑꯃ ꯈꯜꯂꯣ꯫ ꯁꯦꯜꯒꯤꯗꯤ ꯆꯪꯅꯤꯡꯕ ꯆꯪꯖꯁꯅꯨ, ꯏꯄꯥ ꯂꯩꯔꯤ꯫" ꯊꯥꯅꯤꯜꯅ, "ꯄꯥꯕꯨꯡ, ꯑꯩꯗꯤ ꯒꯣꯔꯃꯦꯟ ꯁ꯭ꯀꯨꯜꯗ ꯑꯣꯏꯅ ꯇꯝꯖꯒꯦ꯫ ꯄ꯭ꯔꯥꯏꯚꯦꯠ ꯁ꯭ꯀꯨꯜꯗ ꯐꯤ ꯊꯤꯕꯗ ꯊꯥꯗꯒꯗꯕ ꯁꯦꯜꯗꯨꯅ ꯑꯣꯜ ꯑꯦꯖ ꯍꯣꯝꯗ, ꯑꯣꯔꯐꯥꯟ ꯍꯣꯝꯁꯤꯡꯗ ꯑꯣꯏꯅ ꯄꯤꯕꯤꯌꯨ꯫" ꯂꯩꯃꯅ, "ꯏꯆꯥꯅꯕꯨ ꯄꯥꯝꯂꯕꯗꯤ ꯄꯤꯊꯣꯛꯁꯨ ꯉꯥꯏꯗꯅ, ꯑꯗꯨꯒ ꯁ꯭ꯀꯨꯜꯁꯨ ꯄ꯭ꯔꯥꯏꯚꯦꯠ ꯁ꯭ꯀꯨꯜ ꯑꯐꯕ ꯑꯃꯗ ꯇꯝꯍꯟꯒꯅꯤ꯫" ꯊꯥꯅꯤꯜꯅ, "ꯏꯃꯥ, ꯁ꯭ꯀꯨꯜ ꯑꯐꯕ ꯍꯥꯏꯕꯁꯦ ꯁ꯭ꯀꯨꯜꯅ ꯅꯠꯇꯦ, ꯁꯥꯇ꯭ꯔ ꯃꯁꯥ ꯃꯁꯥꯅ ꯐꯒꯗꯕꯅꯤ꯫ ꯏꯁꯥꯅꯕꯨ ꯍꯣꯠꯅꯗ꯭ꯔꯕꯗꯤ ꯀꯩꯁꯨ ꯀꯥꯏꯅꯗꯦ꯫ ꯏꯁꯥꯅꯕꯨ ꯍꯣꯠꯅꯔꯕꯗꯤ ꯂꯣꯏꯅ ꯐꯔꯦ꯫ ꯑꯣꯖꯥꯒꯤꯗꯤ ꯆꯞ ꯃꯥꯟꯅꯩ꯫ ꯄ꯭ꯔꯥꯏꯚꯦꯠ ꯁ꯭ꯀꯨꯜꯒꯤ ꯑꯣꯖꯥꯅ ꯄꯥꯕ ꯂꯥꯏꯔꯤꯛꯇꯣ ꯒꯚꯔꯟꯃꯦꯟꯠ ꯁ꯭ꯀꯨꯜꯒꯤ ꯑꯣꯖꯥꯁꯨ ꯑꯗꯨꯝ ꯄꯥꯕꯅꯤ꯫ ꯈꯨꯇꯥꯛ ꯆꯞ ꯃꯥꯟꯅꯩ꯫ ꯏꯁꯥꯅ ꯍꯣꯠꯅꯖꯗꯧꯅꯤ꯫" ꯏꯕꯣꯍꯜꯅ, "ꯍꯣꯏꯗ, ꯍꯣꯏꯗ, ꯏꯆꯥꯅꯕꯨ ꯄꯥꯝꯂꯕꯗꯤ ꯏꯄꯥꯒꯤꯗꯤ ꯏꯌꯥꯗ ꯌꯥꯏ꯫" ꯊꯥꯖꯅ, "ꯑꯗꯨꯗꯤ ꯑꯩꯁꯨ ꯇꯝꯅꯤ꯫ ꯏꯊꯟꯇ ꯁ꯭ꯀꯨꯜ ꯆꯠꯄꯒ ꯉꯝꯖꯔꯔꯣꯏ꯫" ꯊꯥꯅꯤꯜꯅ, "ꯅꯪꯗꯤ ꯉꯔꯥꯡꯒꯤ ꯉꯥꯈꯥꯅꯤꯅ ꯀꯤꯔꯝꯅꯤꯌꯦ꯫ ꯑꯩꯒꯤ ꯏꯇꯨꯡ ꯀꯨꯏꯅ ꯍꯦꯛ ꯏꯟꯅꯗꯧ ꯇꯧꯔꯗꯅ꯫" ꯊꯥꯖꯅ, "ꯅꯊꯧꯔꯣ? ꯏꯟꯅꯗꯣꯏꯅꯤ꯫ ꯁꯨꯡꯊꯥ ꯍꯦꯛ ꯊꯥꯗꯣꯛꯑꯣꯏ꯫" ꯃꯃꯥꯅ, "ꯍꯣꯏꯅꯦ, ꯍꯥꯏꯁꯨ ꯍꯥꯏꯕꯅꯤ, ꯅꯆꯜꯁꯨ ꯇꯝꯃꯤꯟꯅꯔꯣ꯫ ꯃꯊꯟꯇ ꯊꯥꯗꯣꯛꯄꯗꯣ ꯏꯃꯥꯁꯨ ꯄꯥꯝꯗꯦ꯫" ꯊꯥꯅꯤꯜꯅ, "ꯑꯁ, ꯏꯃꯥ, ꯑꯩꯉꯣꯟꯗ ꯈꯠꯅꯕ ꯍꯧꯕ ꯅꯨꯡꯉꯥꯏꯅꯕꯅꯤ꯫ ꯑꯩ ꯇꯜꯂꯤ꯫" ꯊꯥꯖꯅ, "ꯅꯪ ꯃꯤ ꯎꯁꯤꯠꯇꯕ꯭ꯔꯥ?" ꯍꯥꯏꯗꯨꯅ ꯊꯥꯅꯤꯜꯒꯤ ꯃꯁꯝ ꯐꯣꯏꯒꯦ ꯇꯧꯏ꯫ ꯃꯄꯥꯅ, "ꯌꯥꯔꯦ, ꯌꯥꯔꯦ, ꯇꯣꯛꯑꯣ꯫ ꯅꯣꯏ ꯐꯅ ꯌꯥꯝ ꯆꯥꯎꯔꯕꯅꯤꯀꯣ꯫ ꯏꯄꯥꯅ ꯅꯕꯥꯅꯤꯒꯤ ꯑꯦꯗꯃꯤꯁꯟ ꯄꯨꯟꯅ ꯇꯧꯕꯤꯔꯨꯔꯒꯦ, ꯌꯥꯔꯦꯗꯅ?" ꯏꯕꯣꯍꯜꯒꯤ ꯅꯨꯄꯤ ꯂꯩꯃꯅ ꯊꯥꯅꯤꯜꯕꯨ ꯌꯥꯝꯅ ꯂꯨꯅ ꯇꯧꯖꯩ꯫ ꯑꯗꯨꯕꯨ ꯊꯥꯅꯤꯜ ꯑꯄꯣꯛꯄꯤ ꯃꯃꯥ, ꯃꯄꯥ ꯑꯃꯗꯤ ꯃꯅꯥꯎꯅꯨꯄꯥꯕꯨ ꯅꯤꯡꯁꯤꯡꯗꯕꯗꯤ ꯉꯝꯂꯝꯗꯦ꯫ ꯅꯤꯡꯁꯤꯡꯂꯛꯄ ꯈꯨꯗꯤꯡ ꯀꯛꯆꯤꯡꯗ ꯂꯩꯍꯧꯕ ꯒꯥꯔꯗꯦꯟꯗꯨꯗ ꯍꯦꯛ ꯍꯦꯛ ꯆꯠꯂꯤ꯫ ꯌꯥꯎꯁꯪ ꯀꯨꯝꯍꯩ ꯂꯥꯛꯄ ꯈꯨꯗꯤꯡ ꯀꯅꯥꯁꯨ ꯂꯩꯍꯧꯗ꯭ꯔꯕ ꯍꯥꯡꯂꯕ ꯌꯨꯝꯗꯨꯗ ꯆꯠꯇꯨꯅ ꯍꯩꯀꯠ ꯂꯩꯀꯠ ꯇꯝꯖꯩ꯫ ꯂꯩꯃꯅꯗꯤ ꯊꯥꯅꯤꯜꯒꯤ ꯋꯥꯈꯜꯗꯒꯤ ꯑꯋꯥꯕ ꯄꯨꯝꯕ ꯀꯣꯛꯈꯤꯅꯕ ꯀꯟꯅ ꯍꯣꯠꯅꯖꯩ꯫ ꯂꯩꯃꯅ, "ꯏꯕꯨꯡꯉꯣ, ꯏꯕꯨꯡꯉꯣ, ꯍꯧꯒꯠꯂꯣꯅꯦ ꯅꯪꯕꯣ, ꯇꯥꯔꯕ꯭ꯔꯣ? ꯅꯆꯟꯒ ꯅꯄꯥꯕꯨꯡꯒ ꯍꯧꯒꯠꯂꯛꯇ꯭ꯔꯤꯉꯩꯗ ꯁꯪꯒꯣꯝꯁꯦ ꯊꯛꯇꯣꯛꯍꯧꯔꯣꯁꯦ꯫ ꯃꯈꯣꯏ ꯍꯧꯒꯠꯂꯛꯂꯕꯗꯤ ꯅꯪꯉꯣꯟꯗꯅ ꯍꯦꯟꯅ ꯄꯤꯊꯛꯏ ꯍꯥꯏꯗꯨꯅ ꯋꯥ ꯊꯣꯛꯄ ꯇꯥꯔꯦ꯫" ꯊꯥꯅꯤꯜ ꯃꯃꯤꯠꯇꯣ ꯐꯥꯛꯂꯤ ꯐꯥꯛꯂꯤ, "ꯑꯁ, ꯏꯃꯥ, ꯍꯧꯒꯠꯂꯒꯦꯕ꯫ ꯃꯣꯏ ꯃꯄꯥ ꯃꯆꯥꯗꯨꯗꯤ ꯍꯧꯒꯠꯂꯛꯈꯤꯔꯣꯏꯗ꯫ ꯉꯔꯥꯡ ꯊꯦꯡꯉ ꯐꯥꯎꯕ ꯐꯤꯂꯝ ꯌꯦꯡꯍꯧꯕꯅꯤ꯫ ꯑꯗꯨ ꯏꯃꯥ, ꯆꯥꯅꯕꯗꯤ ꯀꯔꯤꯝꯇ ꯌꯥꯎꯗ꯭ꯔꯕꯣ?" ꯂꯩꯃꯅ, "ꯌꯥꯎꯔꯤꯁꯤꯗꯤ, ꯕꯅꯥꯅꯥ ꯍꯣ, ꯌꯦꯔꯨꯝ ꯍꯣ, ꯑꯦꯄꯜꯁꯨ꯫ ꯏꯆꯥꯒꯤꯗꯃꯛꯇ ꯃꯈꯣꯏ ꯎꯍꯟꯗꯅ ꯏꯃꯥꯅ ꯌꯥꯝꯅ ꯂꯣꯠꯂꯤ꯫" ꯊꯥꯅꯤꯜꯅ, "ꯍꯣꯏ ꯏꯃꯥ, ꯑꯗꯨꯗꯤ ꯑꯩ ꯕ꯭ꯔꯁ ꯇꯧꯊꯣꯛꯎꯈꯤꯒꯦ, ꯑꯗꯨꯒ ꯏꯃꯥꯅ ꯏꯟꯕꯤꯗꯧꯅꯤꯀꯣ," ꯍꯥꯏꯔꯝꯂꯒ ꯕꯥꯠꯔꯨꯝꯗ ꯆꯪꯈ꯭ꯔꯦ꯫ ꯂꯩꯃ ꯊꯥꯅꯤꯜꯅ ꯍꯥꯏꯕ ꯋꯥ ꯑꯃꯠꯇ ꯇꯧꯗꯕ ꯂꯩꯇꯦ꯫ ꯃꯥꯅ ꯋꯥꯖꯕꯗꯤ ꯊꯥꯅꯤꯜꯅ ꯃꯈꯣꯏꯕꯨ ꯊꯥꯗꯣꯛꯇꯨꯅ ꯆꯠꯈꯤꯗ꯭ꯔꯥ ꯍꯥꯏꯕꯁꯤꯅꯤ꯫ ꯊꯥꯅꯤꯜ ꯊꯣꯔꯛꯇꯨꯅ ꯑꯉꯥꯡ ꯃꯆꯥꯒꯨꯝ ꯃꯃꯥꯗ ꯀꯦꯁꯜꯂꯤ꯫ "ꯁꯪꯒꯣꯝ ꯍꯥꯟꯅ ꯏꯟꯕꯤꯌꯨꯀꯣ ꯏꯃꯥ꯫" ꯂꯩꯃꯅ ꯁꯪꯒꯣꯝꯗꯨ ꯏꯟꯕꯤ, ꯑꯗꯨꯒ ꯆꯥꯅꯕꯁꯤꯡꯗꯨ ꯃꯊꯪ ꯃꯊꯪ ꯏꯟꯕꯤꯔꯤ꯫ ꯃꯈꯥꯗꯒꯤ ꯊꯥꯖꯅ, "ꯏꯃꯥ, ꯏꯃꯥꯎ, ꯀꯗꯥꯏꯗ ꯂꯩꯒꯦ? ꯑꯩꯈꯣꯏ ꯕ꯭ꯔꯦꯛꯐꯥꯁ ꯂꯣꯏꯗ꯭ꯔꯤꯕꯣ? ꯑꯣ, ꯅꯆꯥꯅꯨꯄꯥꯗꯣ ꯈꯔ ꯄꯤꯖꯔꯗꯤ ꯌꯥꯔꯦ꯫" ꯊꯥꯅꯤꯜꯅ, "ꯍꯦ, ꯆꯤꯟꯀꯟꯕꯤ, ꯅꯪ ꯅꯅꯥꯗꯣ ꯇꯠꯀꯦꯔꯣ? ꯏꯃꯥꯕꯨ ꯃꯤꯆꯪ ꯃꯤꯈꯥꯏ ꯅꯥꯏꯕꯤꯒ ꯇꯥꯍꯜꯂꯗꯅ꯫" ꯊꯥꯖꯅ, "ꯑꯣ, ꯌꯥꯔꯦ, ꯌꯥꯔꯦ, ꯍꯨꯔꯥꯟꯕ, ꯅꯀꯣꯛꯇ ꯅꯥꯄꯤ ꯄꯛꯑꯦ꯫" ꯊꯥꯅꯤꯜꯅ, "ꯑꯦ, ꯑꯦ, ꯑꯩꯕꯨ ꯍꯨꯔꯥꯟꯕ ꯀꯥꯏꯅ? ꯏꯃꯥ, ꯃꯁꯤ ꯑꯉꯥꯡꯁꯦ ꯃꯅꯥ ꯂꯩꯊꯠꯀꯦ꯫" ꯃꯃꯥꯅ, "ꯎꯝ, ꯂꯩꯊꯠꯂꯨ꯫ ꯏꯆꯥꯗꯕꯨ ꯍꯨꯔꯥꯟꯕ ꯍꯥꯏꯅꯦ?" ꯊꯥꯅꯤꯜꯅ, ꯑꯉꯥꯡ ꯅꯪ ꯂꯩꯔꯝꯃꯨ ꯈꯪꯉꯤ" ꯍꯥꯏꯔꯒ ꯊꯥꯖꯕꯨ ꯀꯣꯏꯇꯥꯟ ꯇꯥꯟꯅꯩ꯫ ꯂꯩꯃ ꯃꯆꯥꯁꯤꯡꯒꯤ ꯃꯇꯧꯕꯨ ꯎꯔꯒ ꯃꯣꯃꯣꯟ ꯅꯣꯛꯆꯩ꯫ ꯊꯥꯖ ꯊꯥꯅꯤꯜꯅ ꯐꯥꯈꯤꯅꯤ ꯃꯇꯥꯒꯨꯝ ꯀꯣꯏꯆꯦꯟ ꯆꯦꯜꯂꯤ꯫ ꯇꯥꯟꯖꯥꯗꯨꯗ ꯏꯕꯣꯍꯜꯁꯨ ꯊꯣꯛꯂꯛꯏ꯫ ꯊꯥꯖꯅ, "ꯄꯥꯕꯨꯡ, ꯄꯥꯕꯨꯡ, ꯏꯃꯥꯅ ꯃꯉꯣꯟꯗ ꯂꯣꯟꯅ ꯂꯣꯟꯅ ꯑꯍꯥꯎ ꯑꯍꯥꯎꯕ ꯃꯌꯥꯝ ꯑꯃ ꯄꯤꯖꯔꯒ ꯑꯩꯕꯨ ꯐꯨꯗꯧꯔꯦ꯫" ꯊꯥꯅꯤꯜꯅ, "ꯄꯤꯖꯗꯦ, ꯄꯤꯖꯗꯦ꯫ ꯃꯥꯅ ꯌꯥꯍꯧ ꯊꯦꯡꯈꯩ ꯊꯦꯡꯖꯔꯒ ꯏꯃꯥꯅ ꯑꯩꯒꯤ ꯅꯥꯛꯇ ꯂꯩꯕꯗꯣ ꯃꯥꯅ ꯀꯜꯂꯛꯇꯅ ꯍꯥꯏꯖꯤꯜꯂꯤꯕꯅꯤ ꯄꯥꯕꯨꯡ꯫" ꯊꯥꯖꯅ, "ꯍꯨꯔꯥꯟꯕ, ꯂꯣꯟꯅ ꯂꯣꯟꯅ ꯆꯥꯕꯩꯅꯦ ꯃꯆꯤ ꯃꯆꯤ ꯅꯣꯏꯔꯤꯗꯣ꯫" ꯊꯥꯅꯤꯜꯅ, "ꯀꯔꯤ? ꯅꯕꯨꯡꯉꯣ ꯑꯩꯗꯧꯅ ꯐꯖꯕ ꯑꯃ ꯐꯪꯖꯕ ꯂꯥꯏ ꯈꯨꯔꯨꯝꯖꯧ꯫ ꯅꯪꯁꯨ ꯅꯕꯨꯛꯇꯣ ꯐꯠꯇꯅ ꯈꯟꯕꯩꯅꯦ꯫" ꯊꯥꯖꯅ, "ꯀꯩꯗꯧꯔꯕ, ꯀꯩꯗꯧꯔꯕ?" ꯊꯥꯅꯤꯜꯅ, "ꯅꯨꯄꯥ ꯑꯝꯇ ꯀꯣꯏꯕꯤꯗꯕꯗꯣ꯫" ꯊꯥꯖꯅ, "ꯀꯔꯤ? ꯏꯕꯨꯡꯉꯣ, ꯈꯨꯀꯥꯞꯄꯤ ꯑꯃꯨꯛ ꯀꯥꯞꯄꯗ ꯀ꯭ꯌꯨꯗꯅꯤ ꯀ꯭ꯌꯨꯗ, ꯈꯪꯉꯤꯗꯅ? ꯅꯪꯒꯨꯝꯕ ꯑꯃ ꯐꯪꯗꯧ ꯁꯔꯨꯛꯄꯨꯗꯤ ꯌꯨꯝꯒ ꯄꯥꯟꯖꯔꯣꯏ꯫" ꯂꯩꯃꯗꯤ ꯃꯆꯥꯁꯤꯡꯒꯤ ꯃꯇꯧꯗꯨꯗ ꯏꯁꯤ ꯁꯤꯈꯩ ꯅꯣꯛꯂꯤ꯫ ꯏꯕꯣꯍꯜꯅ, "ꯇꯥꯅꯤꯡꯗꯦꯅꯦꯍꯦ ꯅꯣꯏꯕꯣ, ꯑꯁꯤꯕꯨ ꯋꯥꯅꯦꯅ ꯉꯥꯡꯅꯔꯤꯁꯤꯕꯣ? ꯌꯥꯔꯦ, ꯌꯥꯔꯦ, ꯈꯠꯅꯔꯅꯨꯀꯣ꯫ ꯏꯄꯥꯍꯣꯏꯁꯨ ꯅꯈꯣꯏꯒꯤ ꯆꯍꯤ ꯃꯇꯥꯡꯗꯣ ꯀꯥꯜꯂꯛꯄ ꯄꯣꯠ ꯅꯠꯇꯦ꯫ ꯑꯗꯨꯏ ꯁꯔꯨꯛ, ꯃꯃꯥ, ꯕ꯭ꯔꯦꯛꯐꯥꯁ ꯆꯥꯅꯕ ꯇꯧꯁꯤ, ꯂꯥꯛꯑꯣ꯫ ꯍꯩ, ꯅꯈꯣꯏꯁꯨꯅꯤꯀꯣ, ꯂꯥꯛꯑꯣ, ꯂꯥꯛꯑꯣ꯫" ꯃꯄꯥꯒꯤ ꯋꯥꯍꯩꯗꯣ ꯇꯥꯕꯗ ꯊꯥꯖ, ꯊꯥꯅꯤꯜ ꯏꯀꯥꯏꯗꯨꯅ ꯃꯃꯥꯏ ꯅꯣꯟꯈꯠꯄ ꯐꯥꯎꯕ ꯉꯝꯈꯤꯗ꯭ꯔꯦ꯫ ꯃꯄꯥꯒ ꯃꯃꯥꯒ ꯍꯦꯛ ꯆꯪꯈꯤꯕꯒ ꯊꯥꯖꯅ, "ꯐꯔꯩꯅꯤꯅꯦ ꯁꯦ, ꯆꯣꯞꯄꯦ꯫" ꯊꯥꯅꯤꯜꯅ, "ꯅꯪꯅ ꯍꯧꯔꯤ ꯅꯠꯇ꯭ꯔꯣ?" ꯊꯥꯖꯅ, "ꯀꯔꯤ? ꯅꯪꯅ ꯅꯨꯄꯥ ꯀꯣꯏꯕꯤꯗꯕꯤ ꯍꯥꯏ ꯅꯠꯇ꯭ꯔꯥ? ꯑꯩꯅ ꯍꯧꯖꯤꯛ ꯇꯞ ꯇꯥꯡꯈꯩ ꯀꯣꯏꯊꯔꯛꯑꯗꯤ ꯅꯪ ꯅꯣꯏꯒꯤ ꯂꯩꯀꯣꯜꯗꯨꯗ ꯆꯠꯂꯒ ꯀꯞꯄꯒ ꯂꯩꯔꯝꯅꯤ꯫" ꯊꯥꯅꯤꯜ ꯃꯊꯃꯣꯏꯗꯗꯤ ꯈꯜꯂꯤ, "ꯅꯪ ꯃꯗꯨꯃꯗꯤ ꯈꯪꯕꯣꯏꯔꯦ꯫" ꯊꯥꯅꯤꯜ ꯃꯊꯃꯣꯏꯗꯗꯤ ꯈꯜꯂꯤ, "ꯅꯪ ꯃꯗꯨꯃꯗꯤ ꯈꯪꯕꯣꯏꯔꯦ꯫ ꯑꯗꯨꯕꯨꯗꯤ ꯁꯣꯏꯗ꯭ꯔꯕꯅꯤ ꯀꯩꯅꯣ꯫" ꯃꯆꯤꯟꯗꯗꯤ ꯍꯥꯏꯔꯛꯏ, "ꯆꯨꯝꯕꯨ ꯆꯨꯝꯗ꯭ꯔꯣ ꯅꯪ ꯀꯅꯥꯝꯇ ꯀꯣꯏꯕꯤꯗꯕꯗꯣ? ꯏꯁ, ꯅꯪꯅ ꯅꯨꯄꯥ ꯀꯣꯏꯔꯒ ꯑꯩꯗꯤ ꯀꯩꯗꯧꯕꯩ ꯀꯞꯇꯣꯏꯕ? ꯑꯩꯉꯣꯟꯗ ꯉꯥꯎꯖꯕ ꯅꯨꯄꯤ ꯃꯌꯥꯝꯗꯣ ꯅꯪ ꯈꯪꯉꯤ ꯅꯠꯇ꯭ꯔꯣ? ꯅꯃꯤꯠꯅ ꯎꯔꯕ ꯅꯠꯇ꯭ꯔꯣ? ꯀꯥꯟꯗꯦ, ꯇꯣꯛꯁꯤ꯫" ꯏꯃꯨꯡꯗꯒꯤ ꯏꯕꯣꯍꯜꯅ, "ꯌꯥꯔꯦꯗ ꯅꯈꯣꯏꯕꯣ, ꯂꯥꯛꯑꯣꯗ꯫ ꯍꯣꯔꯦꯟ ꯁ꯭ꯀꯨꯜ ꯆꯠꯄꯗ ꯈꯟꯅꯅꯕ ꯈꯔ ꯑꯃꯨꯛ ꯈꯥꯛꯑꯣ꯫" ꯊꯥꯅꯤꯜꯅ ꯈꯪꯕꯣꯏ ꯂꯥꯛꯄꯣꯏ, "ꯄꯥꯕꯨꯡ, ꯑꯩꯗꯤ ꯃꯌꯥꯝ ꯑꯃ ꯆꯥꯁꯜꯂꯦꯗ꯫" ꯊꯥꯖꯅ, "ꯑꯦ, ꯍꯦ, ꯍꯨꯔꯥꯟꯕ!" ꯍꯥꯏ ꯁ꯭ꯀꯨꯜ ꯃꯇꯝ ꯂꯣꯏꯁꯤꯜꯂꯛꯇꯨꯅ ꯀ꯭ꯂꯥꯁ 11, 12 ꯀꯥꯈꯠꯂꯛꯄ ꯃꯇꯝ, ꯉꯥꯎꯅꯤꯡꯕ, ꯂꯥꯡꯅꯤꯡꯕ ꯃꯇꯝꯅꯤ꯫ ꯑꯀꯤ ꯑꯈꯪ ꯂꯩꯇꯕ ꯃꯇꯝꯅꯤ꯫ ꯊꯕꯛ ꯈꯨꯗꯤꯡꯃꯛ ꯉꯝꯗꯕ ꯂꯩꯔꯣꯏ ꯍꯥꯏꯅ ꯈꯜꯂꯛꯄ ꯃꯇꯥꯡꯅꯤ꯫ ꯊꯥꯖꯒꯤ ꯐꯖꯕꯗ ꯉꯥꯎꯖꯕ ꯃꯩꯔꯥꯕꯒ ꯃꯃꯥꯟꯅꯕ ꯈꯔꯒ ꯄꯨꯟꯁꯤꯜꯂꯒ ꯊꯥꯖꯕꯨ ꯇꯠꯇꯅ ꯂꯛꯅꯩ꯫ ꯃꯩꯔꯥꯕ ꯀ꯭ꯂꯥꯁ 12ꯀꯤ ꯁꯥꯇ꯭ꯔꯅꯤ꯫ ꯅꯨꯡꯇꯤꯒꯤ ꯂꯛꯅꯕꯒꯨꯝ ꯅꯨꯃꯤꯠꯇꯨꯁꯨ ꯃꯩꯔꯥꯕꯅ ꯊꯥꯖꯕꯨ ꯂꯝꯕꯤ ꯊꯠꯇꯨꯅ ꯂꯛꯅꯔꯝꯃꯤ꯫ "ꯊꯥꯖ, ꯅꯪ ꯑꯩꯅ ꯍꯥꯏꯕꯗꯣ ꯌꯥꯔꯔꯣꯏꯗ꯭ꯔꯣ? ꯅꯁꯛ ꯐꯖꯩ ꯀꯥꯏꯅ ꯁꯛꯇꯤ ꯀꯥꯛꯀꯅꯨꯍꯦ꯫" ꯊꯥꯖꯅ, "ꯅꯪ ꯅꯃꯥꯏ ꯑꯗꯨꯌꯥꯝ ꯏꯀꯥꯏ ꯈꯪꯗ꯭ꯔꯤꯗꯨ ꯀꯩꯒꯤꯅꯣ? ꯁꯦꯅꯤꯌꯔꯅꯦꯅ ꯈꯔ ꯔꯦꯁꯄꯦꯛ ꯇꯧꯕꯤꯕꯁꯤꯗ ꯅꯪ ꯌꯥꯝ ꯍꯦꯟꯖꯜꯂꯛꯀꯗꯧꯔꯦ꯫ ꯆꯍꯤꯗ ꯌꯦꯡꯅꯔꯗꯤ ꯀꯩꯁꯨ ꯍꯟꯁꯨ ꯍꯜꯂꯝꯃꯣꯏ꯫ ꯃꯤ ꯈꯔ ꯈꯣꯝꯖꯤꯜꯂꯒ ꯑꯔꯥꯛꯄ ꯅꯨꯄꯤꯗ ꯑꯐꯥꯎ ꯁꯥꯔꯤꯗꯣ ꯅꯃꯥꯏꯗꯣ ꯏꯀꯥꯏꯗ꯭ꯔꯣ?" ꯂꯩꯁꯪꯅ, "ꯑꯦ, ꯑꯁꯤꯗꯤ ꯈꯔ ꯍꯦꯟꯃꯟꯗ꯭ꯔꯣ? ꯁ꯭ꯀꯨꯜꯁꯤꯗ ꯃꯤꯄꯨꯝ ꯈꯨꯗꯤꯡꯃꯛꯅ ꯀꯤꯅꯔꯕ, ꯃꯩ ꯕ꯭ꯔꯪ ꯕ꯭ꯔꯪ ꯍꯧꯔꯕ ꯃꯩꯔꯥꯕꯗ ꯑꯁꯨꯛ ꯊꯤꯅ ꯍꯥꯏꯔꯕ?" ꯃꯩꯔꯥꯕꯅ ꯁꯥꯎꯅ, "ꯍꯦ ꯊꯥꯖ, ꯅꯪ ꯅꯨꯄꯤꯅꯤ꯫ ꯅꯁꯛ ꯌꯥꯝ ꯀꯥꯛꯀꯅꯨꯀꯣ꯫ ꯅꯁꯛ ꯐꯖꯩ ꯀꯥꯏꯅ ꯅꯥꯄꯜ ꯇꯧꯔꯗꯤ ꯐꯖꯔꯤꯕ ꯅꯁꯛꯇꯣ ꯃꯥꯡꯍꯟꯕꯗ ꯃꯤꯅꯤꯠ 1 ꯐꯥꯎ ꯐꯥꯔꯣꯏ꯫" ꯅꯥꯀꯟꯗꯒꯤ ꯊꯥꯅꯤꯜꯅ, "ꯅꯊꯧꯅꯥ ꯂꯩꯔꯗꯤ ꯃꯥꯡꯍꯜꯂꯨꯅꯦ꯫" ꯃꯈꯣꯏ ꯂꯣꯏꯅ ꯊꯥꯅꯤꯜꯗ ꯌꯦꯡꯉꯤ꯫ ꯊꯥꯅꯤꯜꯅ, "ꯑꯩ ꯂꯩꯔꯤꯉꯩꯗ ꯅꯊꯧꯅꯥ ꯂꯩꯕ ꯀꯅꯥꯅꯣ? ꯊꯥꯖꯒꯤ ꯇꯨꯕꯨꯝ ꯅꯥꯃꯇꯪ ꯁꯣꯛꯂꯒ ꯌꯦꯡꯉꯨꯅꯦ꯫" ꯃꯩꯔꯥꯕꯅ, "ꯑꯦ, ꯁꯤꯁꯨ ꯐꯖꯅ ꯇꯥꯈꯠꯂꯤꯅꯦ꯫ ꯖꯨꯅꯤꯌꯔ ꯅꯣꯏꯅ ꯁꯦꯅꯤꯌꯔ ꯑꯩꯈꯣꯏꯗ ꯀꯩꯗꯧꯗꯣꯏꯕ, ꯍꯥ? ꯆꯥꯡ ꯌꯦꯡꯅꯁꯦ ꯍꯥꯏꯕ꯭ꯔꯣ?" ꯊꯥꯅꯤꯜꯅ, "ꯖꯨꯅꯤꯌꯔ ꯑꯣꯏꯒꯦꯔꯥ, ꯁꯦꯅꯤꯌꯔ ꯑꯣꯏꯒꯦꯔꯥ, ꯔꯦꯁꯄꯦꯛ ꯇꯧꯕ ꯌꯥꯕ ꯃꯤ ꯑꯣꯏꯔꯕꯗꯤ ꯐꯖꯅ ꯇꯧꯕꯤꯅꯤ꯫ ꯅꯣꯏꯒꯨꯝꯕ ꯃꯤꯗ ꯔꯦꯁꯄꯦꯛ ꯇꯧꯕꯗꯤ ꯄꯥꯝꯃꯨꯏ꯫" ꯖꯦꯝꯁꯅ, "ꯑꯥꯏ, ꯁꯤꯗꯤ ꯃꯔꯨꯝ ꯐꯖꯅ ꯀꯥꯔꯦꯍꯦ꯫ ꯃꯁꯤ ꯅꯩꯁꯤꯜꯂꯁꯤꯔ ꯏꯇꯥꯎ?" ꯊꯥꯖꯅ, "ꯑꯁ, ꯌꯥꯔꯦꯁꯦ, ꯀ꯭ꯂꯥꯁ ꯌꯥꯎꯔꯨꯔꯁꯤ ꯂꯥꯛꯑꯣ꯫ ꯃꯤꯔꯝꯁꯤꯡꯁꯤꯒ ꯃꯥꯟꯅꯕ ꯏꯅꯔꯖꯤ ꯂꯣꯁ ꯑꯣꯏꯅꯕꯅꯤ꯫" ꯃꯩꯔꯥꯕꯅ, "ꯀꯔꯤ? ꯑꯩꯈꯣꯏꯕꯨ ꯃꯤꯔꯝ ꯍꯥꯏꯕ? ꯍꯦ, ꯅꯪ!" ꯃꯩꯔꯥꯕꯅ ꯊꯥꯅꯤꯜꯕꯨ ꯐꯨꯒꯦ ꯇꯧꯏ꯫ ꯊꯥꯅꯤꯜꯁꯨ ꯃꯩꯔꯥꯕꯕꯨ ꯐꯨꯔꯒꯦ ꯃꯇꯥꯒꯨꯝ ꯃꯈꯨꯠꯇꯨ ꯀꯤꯟ ꯇꯥꯁꯤꯟꯗꯨꯅ ꯊꯥꯡꯒꯠꯂꯛꯏ꯫ ꯊꯥꯖꯅ ꯈꯥꯝꯃꯤ꯫ ꯃꯩꯔꯥꯕꯁꯨ ꯃꯃꯥꯟꯅꯕꯁꯤꯡꯅ ꯈꯥꯝꯃꯤ꯫ "ꯑꯁ, ꯏꯇꯥꯎ, ꯌꯥꯔꯁꯦ, ꯁ꯭ꯀꯨꯜꯁꯤꯗ ꯇꯧꯕꯤꯔꯅꯨꯁꯦ꯫ ꯚꯣꯠ ꯀꯨꯏꯗ꯭ꯔꯦꯅꯦ ꯏꯇꯥꯎ꯫ ꯅꯅꯥꯎ ꯅꯨꯄꯥꯅꯦ ꯂꯦꯞꯇꯣꯏꯗꯣ," ꯍꯥꯏꯗꯨꯅ ꯈꯥꯝꯗꯣꯛꯏ꯫ ꯊꯥꯖ ꯊꯥꯅꯤꯜ ꯀ꯭ꯂꯥꯁꯇ ꯆꯪꯈ꯭ꯔꯦ꯫ ꯃꯩꯔꯥꯕꯅ, "ꯈꯪꯉꯤ, ꯍꯨꯔꯦꯜ ꯇꯧꯔꯁꯤ ꯏꯇꯥꯎ꯫" ꯃꯩꯔꯥꯕꯅ ꯄ꯭ꯂꯥꯟ ꯁꯤꯜꯂꯤ꯫ "ꯉꯁꯤꯗꯤ ꯃꯁꯤ ꯑꯉꯥꯡꯁꯦ ꯐꯨꯗꯕ ꯌꯥꯗ꯭ꯔꯦ꯫ ꯌꯥꯝ ꯇꯥꯈꯠꯂꯦ꯫ ꯅꯣꯏ ꯂꯣꯏꯅ ꯌꯥꯎꯒꯗꯕꯅꯤ꯫" ꯅꯣꯡꯂꯦꯟꯅ, "ꯑꯗꯨꯗꯤ ꯅꯨꯃꯤꯗꯥꯡ ꯄꯞꯖꯤꯁꯨ ꯅꯩꯕ ꯌꯥꯅꯕ ꯑꯩꯒꯤ ꯕꯦꯂꯦꯟꯁꯇꯣ ꯍꯥꯞꯄꯛꯑꯣꯗꯅ꯫" ꯖꯦꯝꯁꯅ, "ꯑꯩꯒꯤꯗꯤ ꯉꯔꯥꯡ ꯇꯦꯁ ꯇꯧꯕ ꯍꯧꯔꯨꯕ ꯃꯆꯩꯗꯣ ꯑꯗꯨ ꯑꯝꯇꯪ ꯂꯩꯔꯗꯤ ꯌꯥꯔꯦ꯫" ꯑꯇꯩꯗꯨꯁꯨ ꯃꯥꯅ ꯃꯥꯅ ꯄꯥꯝꯕ ꯂꯣꯏꯅ ꯍꯥꯏꯅꯔꯛꯏ꯫ ꯃꯩꯔꯥꯕꯅ, "ꯍꯣꯏꯅꯦ, ꯍꯣꯏꯅꯦ, ꯌꯥꯔꯦꯅꯦ꯫ ꯅꯣꯏꯅ ꯑꯄꯥꯝꯕꯁꯤꯡꯗꯣ ꯑꯩ ꯂꯣꯏ ꯄꯤꯅꯤ꯫ ꯍꯣꯔꯦꯟ ꯁ꯭ꯀꯨꯜ ꯇꯥꯏꯃꯤꯡ ꯍꯦꯛ ꯂꯣꯏꯕꯒ ꯃꯣꯏ ꯃꯄꯥꯗꯣ ꯂꯧꯕ ꯂꯥꯛꯀꯅꯤ꯫ ꯑꯗꯨꯅ ꯒꯦꯠ ꯂꯥꯟꯗ꯭ꯔꯤꯉꯩꯗ, ꯈꯪꯉꯦꯗꯅ?" ꯑꯁꯤ ꯍꯥꯏꯅꯗꯨꯅ ꯃꯈꯣꯏ ꯃꯈꯣꯏꯅ ꯇꯧꯒꯗꯕꯁꯤꯡꯗꯨ ꯁꯤꯟꯗꯣꯛꯅꯗꯨꯅ ꯊꯝꯂꯦ꯫ ꯃꯈꯣꯏ ꯑꯃꯠꯇ ꯑꯣꯏꯅ ꯊꯥꯅꯤꯜꯕꯨ ꯐꯨꯅꯕ ꯁꯦꯝ ꯁꯥꯕ ꯂꯣꯏꯈ꯭ꯔꯦ꯫ ꯃꯤꯌꯥꯝꯅ ꯋꯥꯔꯤꯁꯤꯕꯨ ꯇꯥꯕꯤꯔꯒ ꯑꯗꯣꯝ ꯑꯗꯣꯝꯒꯤ ꯀꯣꯃꯦꯟ ꯀꯣꯃꯦꯟ ꯕꯣꯛꯁꯇ ꯊꯝꯕꯤꯔꯝꯃꯨ꯫ ꯚꯤꯗꯤꯑꯣ ꯑꯁꯤꯕꯨꯁꯨ ꯂꯥꯏꯛ ꯅꯝꯕꯤꯔꯝꯃꯨ ꯑꯃꯗꯤ ꯆꯦꯅꯦꯜ ꯑꯁꯤꯕꯨ ꯁꯤꯌꯔ, ꯁꯕꯁꯀ꯭ꯔꯥꯏꯕ ꯇꯧꯕꯤꯕ ꯀꯥꯎꯕꯤꯒꯅꯨ꯫